ꯈꯪꯉꯦ ꯌꯥꯔꯦ ꯊꯥꯗꯣꯛꯑꯣ ꯍꯤꯡꯆꯥꯕ ꯑꯩꯕꯨ ꯍꯤꯡꯆꯥꯕ ꯍꯥꯏꯕ ꯑꯗꯨꯗꯤ ꯆꯥꯔꯦ ꯂꯝꯖꯦꯟꯕꯤ ꯁꯣꯛꯄ꯭ꯔꯣ ꯁꯣꯛꯄ꯭ꯔꯥ ꯍꯥꯏꯕ ꯊꯦꯡꯕꯤꯔꯛꯀꯅꯣ ꯁꯣꯛꯄ꯭ꯔꯥ ꯍꯥꯏꯕꯅꯦ ꯁꯣꯛꯄ꯭ꯔꯥ ꯍꯥꯏꯕ ꯁꯣꯛꯇꯦꯖꯣ ꯁꯦ ꯍꯧꯒꯠꯁꯤꯁꯦ ꯑꯩꯅ ꯐꯥꯒꯤ ꯇꯧꯔꯒ ꯀꯣꯛ ꯌꯥꯝ ꯉꯥꯎꯋꯦ ꯑꯩ ꯀꯣꯛ ꯌꯥꯝ ꯉꯥꯎꯋꯦ ꯑꯁ ꯀꯣꯛꯁꯦ ꯌꯥꯝ ꯑꯣꯟꯅꯤꯡꯉꯦ ꯇꯥꯃꯣ ꯑꯁꯤꯗꯣ ꯊꯧꯔꯛꯑꯣ ꯁꯦ ꯉꯥꯛ ꯄꯣꯊꯥꯎ ꯑꯩ ꯗꯥꯛꯇꯔ ꯀꯧꯒꯦ ꯀꯩꯁꯨ ꯇꯧꯔꯣꯏꯕ ꯀꯥꯎꯔꯨꯅꯨꯕ ꯇꯞꯅ ꯌꯨꯊꯔꯣ ꯉꯥꯛ ꯍꯤꯞꯄꯣ ꯅꯨꯡꯁꯤꯒꯤꯗ꯭ꯔꯗꯀꯣ ꯁꯩꯇꯥ ꯅꯨꯡꯁꯤꯗꯕꯒ ꯍꯥꯏꯕꯁꯦ ꯅꯨꯡꯁꯤꯒꯤꯗ꯭ꯔꯦꯍꯦ ꯁꯩꯇꯥ ꯑꯣꯏꯕ ꯃꯃꯥ ꯃꯄꯥꯃꯛꯀꯤ ꯁꯛꯇꯥꯃꯛꯅꯦ ꯅꯨꯡꯁꯤꯗꯦꯍꯦ ꯁꯩꯇꯥ ꯑꯩ ꯗꯥꯛꯇꯔ ꯀꯧꯒꯦ ꯀꯥꯎꯔꯨꯅꯨꯕ ꯍꯦ ꯗꯥꯛꯇꯔ ꯀꯧꯗ ꯌꯥꯗꯦꯅꯦ ꯇꯥꯃꯣ ꯗꯣꯛꯇꯔ ꯀꯧꯗ꯭ꯔꯁꯨ ꯌꯥꯔꯅꯤꯕ ꯀꯩꯁꯨ ꯇꯧꯔꯣꯏ ꯍꯥꯏꯕ ꯍꯦꯜꯂꯣ ꯁꯤꯕꯨ ꯗꯥꯛꯇꯔ ꯖꯤꯕꯟ ꯑꯣꯏꯕꯤꯔꯕꯣ 이메마 바카카누 그래서 따로 아이 히다 이런 게 있고 ꯗꯣꯛꯇꯔ ꯑꯅꯥꯕꯁꯤꯕꯨ 이봉아 아나버지 칼 루더리 ꯀꯔꯤꯕ ꯗꯥꯛꯇꯔ ꯀꯔꯤ ꯑꯅꯥꯕꯅꯣ 칼 루더리 ꯍꯥ 이봉아 너희 누구지 ꯑꯗꯨꯝ ꯍꯥꯏꯕꯤꯌꯨ ꯗꯣꯛꯇꯔ 마마 오도래 하 ꯗꯣꯛꯇꯔ ꯑꯆꯨꯝꯕ꯭ꯔꯣ ꯗꯣꯛꯇꯔ ꯊꯦꯡꯛ ꯌꯨ ꯀꯩ ꯐꯣꯏꯗꯣꯏꯖꯥꯠꯅꯣ ꯇꯥꯃꯣ ꯗꯣꯛꯇꯔꯅ ꯀꯩ ꯍꯥꯏꯔꯛꯑꯒꯦ ꯇꯥꯃꯣ ꯗꯣꯛꯇꯔꯅ ꯀꯩ ꯍꯥꯏꯔꯛꯑꯒꯦꯕ ꯗꯣꯛꯇꯔꯅ ꯀꯩꯅꯣ ꯗꯣꯛꯇꯔ ꯍꯥꯏꯔ ꯁꯨꯝ ꯂꯩꯗꯨꯕ ꯀꯩꯗꯧꯔꯒꯦꯕ ꯗꯣꯛꯇꯔꯅ ꯀꯩ ꯍꯥꯏꯔꯛꯀꯦꯕ ꯁꯦ ꯍꯥꯏꯌꯣꯕ ꯗꯣꯛꯇꯔꯅꯅꯦ ꯅꯪꯁꯦ ꯑꯩ ꯀꯩꯗꯧꯔꯒꯦꯕ ꯁꯦ ꯍꯥꯏꯌꯣꯕ ꯇꯥꯃꯣ ꯁꯦ ꯍꯥꯏꯒꯦ ꯗꯣꯛꯇꯔꯅ ꯅꯪꯁꯦ ꯑꯣ ꯃꯃꯥ ꯑꯣꯏꯗꯧꯔꯦꯌꯦ ꯍꯥ ꯑꯗꯨꯒꯤ ꯑꯣꯏꯔꯦ ꯉꯁꯥꯏꯅ ꯍꯥꯏꯕ ꯌꯥꯕꯗꯨꯕꯨ ꯑꯩꯅꯅꯦ ꯉꯥꯏꯍꯥꯛ ꯂꯛꯅꯒꯦ ꯇꯧꯕ ꯍꯣꯏ ꯌꯥꯅꯤ ꯊꯝꯃꯦ तामो इतनी मगी अनाबू तामो कैसु नतेदा नोई तेमदो मसा वाई सा हिमा असिम तामो अय मारोय तामो अखु माने मारू मा सो पलांग दलांग तामो अखु मासिया मोजे तामो इतनी
ꯑꯩ ꯃꯅ ꯑꯣꯡ ꯄꯣꯠ ꯌꯥꯝꯗꯤ ꯍꯥꯏꯕꯒꯤꯗꯃꯛꯇ ꯏꯃꯥꯅ ꯇꯧꯔꯤ ꯊꯕꯛꯁꯤ ꯇꯥꯃꯣ ꯌꯥꯝ ꯂꯥꯟꯅꯤ ꯇꯥꯃꯣ ꯇꯥꯃꯣ ꯑꯩꯗꯤ ꯑꯩꯈꯣꯏ ꯃꯥꯁꯦ ꯌꯥꯝ ꯁꯥꯎꯅꯤꯡꯉꯤ ꯇꯥꯃꯣ ꯑꯩ ꯐꯅꯌꯥꯝꯁꯨ ꯍꯥꯏꯔꯕꯅꯤ ꯇꯥꯃꯣ ꯒ꯭ꯌꯥꯟ ꯁꯨꯛꯇꯥ ꯇꯥꯗꯦ ꯇꯧꯁꯅꯨ ꯇꯧꯁꯅꯨ ꯍꯌꯦꯡꯅꯦ ꯃꯁꯨꯗꯨ ꯎꯔꯀꯥꯟꯗꯅꯦ ꯃꯥꯏ ꯒ꯭ꯌꯥꯟ ꯇꯥꯖꯅꯤ ꯍꯣꯏ ꯇꯥꯃꯣ ꯇꯥꯃꯣ 이만은 이마 오르수 따모 머욱싱나 머욱 오르수 이신나오지네 따모 분치기 까이노금치고 따모 나나오는 란키베게 야로그수 따모 따모 나나오붕어 비고 따모 tomba inaugi nungsibo ahi taragane iyamba pele inauga karigi kanironi hage ado ngasidi noi kari mathen tawdeino 아스 따모 나나오 누피나네 옥 짜닝게데나 옥 계지니 각 럭셜루레 아이나 무시바 taw주니네 taw시 따모 okto khale poko 따모 okshe yam patabani nang chekselu nang handak yam khale 따모 야드레네 따모 아도 아이 하이조 하이네 따모 마세 옥다 하이레네 나피시 hoi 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 khadi yang pijoko 따모 두디 아이 웅찰레게 따모 hoi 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 아이 엄다 시바 taw게 tawro inaudi thongthak yam haibani 따모 디 찰루게 따모 hoi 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 mathang picnic ta nang thongko 아우 따모 이씨 농신하네 나따이 온톡나 싸키드레다 농신은네 온통은 파릇 따그랬고 하이마 이붕어 하이마 이때마 이붕어 에이 라이예 낭나 짜기 짜까우바 하이바 라이브로 어우 이때마 에이 짜까우버기 빠오 해블라꾸니 파이 까우비유 ngaikon he 한닥디 나짜기 까리 하피가 더리야 이때마 angamba khara tawjagi hena khali 파이 아도 카라 자웅자웅 하피유네 나짜세 링바 얌 누가이트레 어우 이때마 에이 아무 장자루기게 아 장우 이베모 란첸비 이베마 란첸비 Haima, pabung, 이베마 ai chako với ba tuần tàu bala ira. 이사기네 짜꼬고 바돈 또 몰라인 Lao pabung, Hoi, chẳng hoi. xin lao. Pabung lao, có một cái áo ra sao nó? Dạ. Lao pabung. Pabung lao, 호이 pabung, chẳng có lao. Si pham mo, 야레네 pabung pham mo. 호이 Tamo, ako'y pabung lae. Lao thâu lo. eh pabung 야레 펌무 아이네 라이시 이사기 짜꼬바 하이블라군 hoi pabung 한덕디 짜꼬버기 데키나세 아이나 안감마 khara tamge khale namanasu kusen chendana thawa yauna he honajare masida nang yam de habe ade ko Pabung, ai da kinadi kaisu pamjade da. Aina pamjabadi pabung hoi ima hoi manakta laaga chak chara ama hauna chaminabadune. Adune aina pamjabadi. fare aduni ipana pamasu adubune ibema hojikan gine chakobuda dakhinagi hidana base ipadi ibu ikairabani ipadi chakoba ngamla loidra habasi khanbadane ikairabani ne awabasu oirabani ne Pabung, dakinagi hidana base. Nachadi kya pamjade. Pabung nangam bapi bado. Nachagi di laibak yam faraban. aduni ipasu yamna harawre chana asumna habase hai fare
ꯅꯆꯦꯗꯁꯨꯅꯦ ꯕꯥꯇꯣꯟ ꯇꯧꯕ ꯆꯠꯀꯗꯧꯕ ꯂꯩꯔꯤ ꯑꯗꯣ ꯁꯦ ꯏꯆꯥꯒꯤꯅꯦ ꯕꯥꯇꯣꯟꯅꯤ ꯍꯩ ꯑꯩ ꯑꯃꯨꯛ ꯆꯠꯂꯨꯈꯤꯒꯦ ꯑꯗꯣ ꯅꯪ ꯈꯔ ꯉꯟꯅ ꯂꯥꯛꯎꯀꯣ ꯍꯣꯏ ꯄꯥꯕꯨꯡ ꯁꯅꯥꯇꯣꯝꯕ ꯏꯄꯥ ꯑꯃꯨꯛ ꯆꯠꯂꯨꯈꯤꯒꯦꯀꯣ ꯍꯣꯏ ꯄꯥꯕꯨꯡ ꯁꯅꯥꯇꯣꯝꯕꯤꯒꯤ ꯄꯥꯕꯨꯡ ꯅꯠꯇ꯭ꯔꯅꯤ ꯁꯤꯕꯣ ꯅꯩꯅ 이베마 Tamo. 하이 한때기 작업을 해. 난 만나 락거든 이거 이베마. Hoi. 하이 아이기디 까람터 레이테 낭나 강니동아이. 하이 낭시 피삭 삐띵이다기 이마하이파나 군돌람바다기 아이기 낭을 쓰던 낭지 싸우리비냐. 낭세 아이기 이짠나테 아이기 이샤니냐. 하이 아두냐네 난 사고버세 나타나 락거든니. Hoi tamo. 이짠나 하부 하이버도 나붕나 합도리니. 강아봐 낭나 락거든니고 이짠다 까나고 맞다나 우스떠봐야라. 에이 낭기다 먹다 나붕 에이 레이시디. 에이 아이는 딸리바 이런 tum뿌는 먹세. 이 락더니네. 하이 베마 낭이안 다우네. 낭 사고봉은 라우고. Adu tamo. Ai kainom haige ba. Hantaki chakobase aine imaga lakminage ba. Ado imagi sudakinado khara chauna tawramo haiba. Ko tamo. Oh yes. 아이슈 모두 칸마부디 칸마네. 바래 아이 이네도 아이 자고 하이게. 마술 락더면 야디 하이게. 나는 대신 거야 안 바래. 에 아이슈 마게 안 봐 합거니. 합거니. Ado aigidine. TV apa achawbado. Yam chawbado. Adu hapamu ba aigidi. 낭기 TV도 이북는네 아짜우바 퍽랑 묵자우바 합돌이미네. 헤이 이젠네 현더버 야담니네 마야암다기야. Soiniko. Sohen bayaba nate aigidi. 나북나리시디. 합거니 북는네 이선기 TV 아빠도 합거니. 하이마 이붕어 어우 이네 낭 자까우고 하이발라 이러 어우 하이 이비마 Ima. 나봉기 자감다 떡비드러버 낭보 에이 이네마 떠비노 아이 짜는 가지 걔 떠오드래. 아아 아도 아이기디 이네 아마도 노목이 삐삐 떠오저베 와니다. 아이 짜는 가게 합밤데. 야야 떡떡 아도 이네 한덕기 자고 보세요. 네 낫다나 이짠 누피가 락미네 그다음니까 이네게 주 아이는 안감바 아짜우바 다키나 합거든. 호이다 야이다 따우드라주 야라두부 아이기 이선세 네 마디 이선 났디. 아이 짜니 칼리버니 망원다 그나고 맞다 우시더야. 아도 이네 자고 버싱 갖다 락피우고. 라가니 아 아이가네 이모가네 간따나 라키 아도 이네 아이 살라게 갖다 락피우고 아이기 세 하덕기 자고 버시디 망원은 통은 거도리네. 망원 세 하루도 야다마. 호이 아도 이네 자고 버싱 갖다 락피우고 이네 호이다 이바이 락피름이 어이 셴 다바이 자고 봐 하이블 아미니 사라톰비 세 릭체 Ke haige.
ꯍꯩꯃꯥ ꯑꯣꯟꯊꯣꯛꯅ ꯐꯖꯈ꯭ꯔꯦꯗ ꯁꯤꯗꯤ ꯂꯤꯈꯣꯡꯒ ꯍꯥꯏꯕꯗꯨꯅꯤꯅꯦ ꯁꯤꯗꯤ ꯏꯃꯧꯗ ꯁꯤꯕꯒꯗꯤ ꯑꯣꯟꯊꯣꯛꯅ ꯐꯖꯈ꯭ꯔꯅꯤꯗ ꯑꯁ ꯐꯖꯕ꯭ꯔꯥ ꯌꯦꯡꯉꯣ ꯏꯃꯥ ꯍꯩꯃꯥ ꯀꯌꯥꯗ ꯐꯖꯈ꯭ꯔꯕ ꯐꯖꯕꯗ ꯂꯣꯏꯔꯦ ꯏꯃꯧꯗꯤ ꯑꯁ ꯐꯖꯈ꯭ꯔꯦꯗꯀꯣ ꯏꯃꯧꯁꯤꯗꯤ 이천다 시버디 온통 퍼져게다고 한덕기 이센기 빈 방구도 사리로 한다기네 그로만 가이 크기 빌파 스토리 두다기네 기탄 가이 토가 사버니다 아다 사나 tum비기 숨 락따라 마투이 크라헬 얌디디 바이 크라따니 상이세 아두디네 아이 무사는 뭐 떠오르게 마모는 아무튼 니 오기고 호이 호이 따모 호이 바이 이네 아스 바다 갈바 사나암 레미니 시데 따모 시 민제 따카 사나 거우네 아주는 마사도 따카빠니 얌나 에이 나무 까이디노네 따모 아코이 시마닝게 안강네 얌 녹닝바네 싱앙세 아두디 이네 아이 용 살로기게 호이 따모 살라게고 호이 따모 아시기는 빠지 파자는 야우네 파자는 따카빠니 이때마 아시기는 빠지 자고 하이라이라 마네 아도 이때마 한때기 제이기 자고 우제 일락해도나 헤이 난 한딱디네 야우 누가이라로이 농마이 오이나 짤라세 아스 아주 박항 바라니 하이 메마 아스 박항 바라 수가이데 까이노 짜까우버 쳇바보 아스 로리 이나우기디 다다가 파티 찰라 로레 케노 아두주 야이 따모 오 두나 파레 낭 따모가네 파티도 핵 잡민나로 ꯀꯩꯗꯧꯔꯒꯦ ꯅꯪꯕꯣ ꯇꯥꯕ꯭ꯔꯣ ꯍꯥꯏꯌꯣ ꯇꯥꯃꯣ ꯑꯩ ꯈꯣꯏꯗꯧ ꯌꯥꯝ ꯁꯥꯎꯅꯤꯡꯉꯦꯀꯣ ꯀꯔꯤ ꯃꯔꯝꯒꯤꯅꯣ ꯑꯩꯈꯣꯏ ꯃꯥꯁꯦ ꯑꯩ ꯌꯥꯝ ꯍꯩꯅꯗꯦ ꯄ꯭ꯔꯃꯥꯟ ꯄꯥꯟꯊꯩꯌꯣ ꯑꯩꯅꯦ ꯑꯩ ꯈꯥꯡꯕ ꯌꯥꯝ ꯋꯥꯔꯖꯥꯠꯅꯤ ꯑꯩ ꯅꯥꯀꯣꯡꯒꯁꯦ ꯂꯣꯏ ꯃꯦꯟꯖꯅꯤꯡꯉꯖꯥꯠꯅꯤ ꯑꯗꯨ ꯀꯩꯗꯧꯔꯒꯦꯕ ꯈꯪꯗꯦ ꯑꯩ ꯉꯥꯡꯅꯩ ꯃꯌꯥꯝꯁꯦ ꯇꯥꯎꯖꯣ ꯉꯥꯡꯅꯁꯅꯨ ꯀꯩꯗꯧꯔꯒꯦ ꯇꯜꯂꯒꯅꯦ ꯋꯥꯔ ꯃꯥꯏ ꯇꯣꯛꯆꯅꯤ ꯅꯪꯅ ꯄꯨꯛꯁꯥꯎꯗ ꯁꯥꯎꯏ ꯀꯥꯟꯅꯗꯕꯗ ꯃꯥꯏꯗꯤ ꯑꯁꯨꯃꯥꯏꯅ ꯍꯦꯛꯇ ꯍꯥꯏꯔꯛꯀꯅꯤ ꯑꯩꯅ ꯍꯥꯏꯔꯤꯁꯦ ꯑꯁꯦꯡꯕꯅꯦ ꯇꯥꯃꯣ ꯏꯃꯥꯅ ꯑꯩꯁꯦ ꯅꯨꯡꯁꯤꯗꯦꯅ ꯏꯟꯊꯣꯛꯏꯁꯦ ꯑꯩ ꯆꯞ ꯆꯥꯅ ꯈꯪꯉꯦ ꯑꯩꯒꯤ ꯑꯋꯨꯡꯄꯣꯠ ꯈꯔ ꯌꯥꯝꯃꯛꯇꯦꯅ ꯃꯥꯅ ꯑꯩ ꯅꯨꯡꯁꯤꯗꯕꯅꯦ ꯃꯥꯅ ꯃꯧ ꯑꯇꯣꯝꯕꯤꯁꯤꯗ ꯁꯨꯔꯨꯔꯨ ꯅꯩꯔꯒ ꯂꯩꯁꯦ ꯑꯩ ꯂꯣꯏ ꯈꯪꯖꯥꯅꯤ ꯍꯣꯏ ꯀꯩꯗꯧꯔꯒꯦ ꯑꯗꯨꯕꯣ ꯅꯪꯒꯤꯗꯃꯛꯇ ꯑꯩꯅ ꯋꯥꯠꯇꯅꯕ ꯃꯌꯥꯝ ꯍꯣꯠꯅꯔꯤꯁꯤꯅꯤ ꯑꯗꯨ ꯑꯣꯏꯔꯁꯨ ꯑꯩ ꯏꯃꯥꯅ ꯇꯩꯁꯦ ꯌꯥꯝ ꯅꯨꯡꯉꯥꯏꯇꯦ ꯁꯦ ꯈꯜꯂꯨꯔꯅꯨ ꯍꯌꯦꯡ ꯃꯁꯨꯗꯣ ꯎꯔꯀꯥꯟꯗꯅꯦ ꯑꯗꯨꯝ ꯐꯖꯔꯛꯀꯅꯤ ꯃꯥꯏꯗꯤ ꯑꯁꯨꯃꯥꯏꯅ ꯑꯃꯨꯛ ꯍꯥꯏꯔꯛꯑꯅꯤ ꯑꯆꯨꯝꯕꯅꯦꯕ सनातोंबिया 이마 इमौदी अस थोंगना फजखरेदा कोई मासिमाबा इमा आइबु असेंगबै फजब्राना इस कैदा प्रमाण दौरुनी इमौ मु फजबदी लैत्रे फजखरे सना लुपा सिबगना पक्सरिबा अस फजखरेदको इमौ से फजखरेदको अखोई मासिमाने पांगथादे हेक थागतली थागतप नते हे फजै हाइबु फजै हाइबु
ꯊꯦꯡꯉꯤꯅꯦ ꯑꯩꯁꯨ ꯄꯥꯔꯇꯤ ꯑꯆꯧꯕ ꯑꯃ ꯂꯩꯅꯦ ꯅꯣꯏꯇꯪ ꯅꯠꯇꯦꯅꯦ ꯇꯧꯔꯤꯁꯦ ꯅꯣ ꯁꯣꯝꯗꯅꯅꯦ ꯊꯦꯡꯉꯦꯅ ꯇꯧ ꯂꯩꯔꯦ ꯑꯗꯨꯒ ꯅꯣꯏ ꯁꯤꯗ ꯅꯌꯥꯒꯤ ꯈꯛꯇꯅ ꯊꯦꯡꯉꯦ ꯁꯠ ꯂꯣꯏꯁꯜꯂꯣ 이마 ꯊꯦꯡꯉꯦꯗ ꯂꯣꯏꯁꯜꯂꯣꯗ ꯅꯪꯕꯣ ꯑꯣ ꯂꯣꯏꯁꯜꯂꯨꯔꯒꯦ 이붕어 하이 이비엠마 헤이 바바 ꯂꯣꯏꯁꯜꯂꯣ 이성 마피세 라에고 Tamo ai si Fiji inge tau bane base yengo base phajadraba yengo base tamo amta yengo base si inge tau bane ba nang nen ba fi da bu phajadaba karam kan yaw khage ne phajai ke toroge illo ado tala si thing phajare loishalo thenge ado tamo posai punabadi kamai tau khrage oibema thahum ne sangam baroi aina ne ngasai gari thagrabani loishalo thenge chalasiko hoi ima thenge do no bo ai somda mi imana ba oi ngai le re thapak si ya me ba ai satoi che sasalao ko kai do ri ne 하이 사나돈비야 바바 톨로라오 미 아마 지네 척랑 거들 로이리 미야 thule ma lao kakalo 호이 붕어 ꯅꯪ ꯁꯤꯗꯤ ꯁꯤꯔꯣꯏꯗ꯭ꯔꯣ? ꯇꯥꯃꯣ ꯑꯩ ꯃꯗꯨ ꯌꯥꯜꯂꯔꯣꯏ ꯀꯔꯤꯒꯤꯅꯣ? ꯑꯩ ꯏꯆꯝ ꯆꯝꯅ ꯆꯠꯂꯒꯦ ꯑꯩꯅ ꯌꯥꯜꯂꯤꯕ ꯁꯅꯥ ꯃꯆꯥꯁꯦ ꯑꯣꯏꯅ ꯁꯤꯔꯦ ꯆꯠꯂꯒꯦꯗ ꯉꯥꯏꯈꯣ ꯅꯪ ꯍꯧꯖꯤꯛꯇ ꯅꯅꯥꯎ ꯅꯨꯄꯤꯒ ꯏꯃꯥꯒ ꯉꯥꯡꯅꯕꯗꯣ ꯇꯥꯍꯧꯔꯦꯗꯅ ꯑꯗꯨ ꯈꯜꯂꯣ ꯇꯞ ꯇꯥꯟ ꯀꯦꯊꯔꯒ ꯁꯤꯗꯔꯒ ꯆꯠꯈ꯭ꯔꯦ ꯅꯪ ꯎꯍꯧꯔꯤ ꯅꯠꯇ꯭ꯔꯣ ꯑꯗꯨꯅꯦꯕ ꯁꯦ ꯁꯤꯖꯜꯂꯣ ꯇꯥꯃꯣ ꯆꯥꯛꯀꯧꯕꯗꯅꯦ ꯁꯅꯥ ꯂꯨꯄꯥ ꯌꯥꯝ ꯁꯤꯔꯒ ꯆꯠꯄꯁꯦ ꯑꯩ ꯌꯥꯝ ꯄꯥꯝꯖꯗꯦꯕ ꯃꯤ ꯃꯥꯡꯗ ꯌꯥꯝ ꯏꯀꯥꯏꯌꯦꯕ ꯁꯤꯖꯁꯅꯨ ꯃꯗꯨꯁꯨ ꯅꯨꯄꯤꯁꯤꯡꯒꯤ ꯐꯖꯕ ꯂꯩꯇꯦꯡ ꯑꯃꯅꯤ ꯑꯗꯨꯕꯨ ꯃꯣꯏꯅ ꯇꯧꯔꯤꯕꯗꯣ ꯂꯥꯏꯔꯕ ꯀꯌꯥꯒꯤ ꯃꯐꯝꯗꯗꯤ 이점 썸나 닝혼 작업부 아마기 와한톡 레이러로 호이 사나로빠 야나 시방 감자다바 다키나 사우나 비방 감자다바 라이러바 까야다디 작업부기 아트라도 레이러로예 아스 아이 누피시데바 신품 원하래 낭디네바 우킬로르마 파도네 다모 ꯑꯩꯗꯤ ꯑꯋꯥꯕ ꯃꯐꯝꯗꯒꯤ ꯍꯧꯔꯛꯄꯅꯤꯅ ꯅꯪꯅ ꯑꯩꯒꯤꯗꯃꯛꯇ ꯁꯥꯕꯤꯔꯤꯕ ꯁꯅꯥ ꯂꯨꯄꯥ ꯃꯌꯥꯝꯁꯦ ꯑꯩ ꯉꯁꯤ ꯍꯥꯏꯕ ꯅꯨꯃꯤꯠꯁꯤꯗꯤ ꯁꯨꯡꯁꯤ ꯁꯤꯅꯤꯡꯗ꯭ꯔꯦ ꯑꯗꯨꯗꯤ ꯅꯪꯒꯤꯗꯃꯛꯇ ꯁꯥꯔꯤꯕ ꯁꯅꯥ ꯂꯨꯄꯥ ꯃꯌꯥꯝꯁꯦ ꯑꯔꯤꯝꯕ ꯇꯥꯗꯣꯏꯔꯣ ꯇꯥꯃꯣ ꯑꯩꯅ ꯃꯁꯤ ꯍꯥꯏꯗꯅ ꯇꯥꯃꯣ ꯁꯥꯎꯕꯤꯒꯅꯨ
ꯇꯥꯃꯣꯅ ꯑꯩꯒꯤꯗꯃꯛ ꯁꯥꯕꯤꯔꯤꯕ ꯁꯅꯥ ꯂꯨꯄꯥ ꯃꯌꯥꯝꯁꯦ ꯑꯩ ꯍꯌꯦꯡ ꯃꯇꯝ ꯆꯥꯅ ꯁꯤꯖꯤꯟꯅꯒꯦ. ꯐꯔꯦ ꯐꯔꯦ. ꯑꯩ ꯅꯪꯒꯅꯦ ꯉꯥꯡꯅꯕ ꯉꯝꯃꯔꯣꯏ. ꯂꯣꯏꯁꯜꯂꯣ, ꯑꯩ ꯊꯤꯟꯕꯤꯔꯝꯃꯒꯦ. ꯌꯥꯔꯅꯤꯌꯦ ꯇꯥꯃꯣ, ꯊꯤꯟꯕꯤꯔꯅꯨ. ꯑꯩ ꯅꯨꯄꯥꯅ ꯆꯥꯛꯀꯧꯕ ꯊꯤꯟꯕ ꯆꯠꯄꯁꯦ ꯏꯀꯥꯏꯕ. ꯅꯪꯁꯦ ꯌꯥꯝ ꯊꯤꯟꯍꯟꯅꯤꯡꯗꯕꯤ ꯋꯥꯅꯤꯅꯦ. ꯑꯗꯨꯏ ꯅꯠꯇꯦꯕ. ꯑꯩ ꯁꯨꯝ ꯏꯊꯟꯗ ꯆꯠꯆꯒꯦ ꯌꯥꯔꯅꯤ. ꯐꯔꯦ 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 ꯐꯔꯦ. ꯂꯣꯏꯁꯜꯂꯣ. ꯑꯩ ꯃꯅꯨꯡ ꯆꯪꯒꯦ. ꯃꯗꯨꯒꯤ ꯅꯨꯄꯤꯗꯨꯕꯨ ꯂꯩꯔꯝꯒꯗ꯭ꯔꯥ ꯂꯩꯔꯝꯃꯣꯏꯗ꯭ꯔꯥ ꯈꯪꯗꯦꯅꯦ. ꯂꯩꯗꯤ ꯂꯩꯒꯟꯈꯤꯗ꯭ꯔꯕꯅꯤꯗ. ꯊꯣꯡꯕꯨ ꯂꯣꯟꯕ ꯃꯥꯜꯂꯤꯅꯦ. ꯆꯪꯉꯒꯗꯤ ꯍꯦꯛꯇ ꯍꯪꯉꯒꯦꯅ. ꯍꯩꯃꯥ, ꯇꯥꯃꯣ, ꯄꯣꯠꯇꯣ ꯑꯝꯇ ꯄꯨꯊꯣꯛꯄꯤꯔꯛꯑꯣ. ꯍꯣꯏ. ꯍꯩꯃꯥ, ꯏꯅꯦ. ꯏꯕꯦꯝꯃ, ꯏꯃꯥ ꯂꯩꯇꯕ꯭ꯔꯣ? ꯑꯩꯈꯣꯏ ꯃꯥꯗꯣ ꯆꯠꯈ꯭ꯔꯕꯅꯦ. ꯐꯔꯦ. ꯅꯪꯕꯨ ꯆꯥꯛꯀꯧ ꯆꯠꯇꯣꯔꯤꯕ꯭ꯔꯣ ꯏꯕꯦꯝꯃ? ꯍꯣꯏ ꯏꯅꯦ. ꯏꯁ, ꯑꯣꯟꯊꯣꯛꯅ ꯐꯖꯈ꯭ꯔꯦꯗꯀꯣ ꯏꯃꯧꯗꯤ. ꯁꯅꯥ ꯂꯨꯄꯥ ꯌꯥꯝꯅ ꯁꯤꯗ꯭ꯔꯕꯁꯨ ꯏꯆꯝ ꯆꯝꯅꯅꯦ ꯌꯥꯝ ꯐꯖꯩꯕꯣ. ꯏꯕꯦꯝꯃ, ꯑꯣꯟꯊꯣꯛꯅ ꯐꯖꯈ꯭ꯔꯦ. ꯑꯩꯈꯣꯏꯒꯤ ꯊꯥꯏꯅꯒꯤ ꯃꯍꯧꯁꯥꯒꯤꯅꯦ ꯆꯠꯅꯕ ꯀꯥꯡꯂꯣꯟꯗꯣ ꯅꯤꯡꯁꯤꯡꯉꯛꯏꯗ ꯏꯅꯦꯗꯤ. ꯐꯖꯈ꯭ꯔꯦ. ꯀꯣꯛꯇꯒꯤ ꯇꯣꯟꯐꯥꯎꯅꯦ ꯑꯣꯟꯊꯣꯛꯅ ꯐꯖꯈ꯭ꯔꯦ 이베마. ꯑꯁꯦꯡꯕꯩꯔꯣ 이네? ꯑꯁ ꯌꯥꯝ ꯐꯖꯈ꯭ꯔꯦ ꯌꯥꯝ ꯐꯖꯈ꯭ꯔꯦ. ꯑꯣꯟꯊꯣꯛꯅ ꯐꯖꯈ꯭ꯔꯦ 이베마. ꯅꯪꯁꯦ ꯄ꯭ꯔꯤꯊꯤꯕꯤꯗ ꯑꯅꯤꯕꯨ ꯁꯨꯔꯝꯃꯣꯏ ꯐꯖꯕꯒꯤ ꯖꯥꯠꯇ. 이네. 이네 라미로. 이네 ꯁꯨꯝ ꯂꯥꯛꯑꯝꯕꯅꯤ. ꯅꯃꯥꯁꯨ ꯂꯩꯇꯕꯅꯤꯅ ꯑꯩ ꯑꯃꯨꯛ ꯌꯧꯔꯛꯀꯦ. ꯐꯔꯦꯅꯦ. ꯁꯦ ꯑꯩ ꯒꯥꯔꯤꯗ ꯍꯥꯞꯄꯤꯔꯒꯦꯀꯣ. ꯌꯥꯔꯅꯤꯌꯦ. ꯑꯩ ꯑꯗꯨꯝ ꯄꯨꯖꯈ꯭ꯔꯒꯦ. ꯍꯩꯃꯥ, ꯅꯪ ꯊꯤꯜꯂꯨꯅꯨ ꯍꯥꯏꯔꯣ? ꯊꯤꯟꯕꯤꯔꯅꯨ. ꯑꯩꯅ ꯉꯁꯥꯏ ꯍꯥꯏꯕꯗꯣ, ꯅꯨꯄꯥꯅꯒ ꯊꯤꯟꯕꯁꯦ ꯑꯩ ꯌꯥꯝ ꯏꯀꯥꯏꯌꯦꯕ. ꯁꯦ ꯅꯪ ꯉꯝꯒꯗ꯭ꯔꯣ ꯑꯗꯨꯗꯤ? ꯇꯞꯅ ꯇꯧꯀꯣ. ꯑꯗꯨꯗꯤ ꯆꯠꯂꯨꯈꯤꯒꯦ. ꯍꯣꯏ. ꯒꯥꯔꯤ ꯍꯟꯗꯛꯇꯤ ꯌꯥꯝꯅ ꯀꯨꯡꯕꯅꯤꯀꯣ. ꯈꯔ ꯌꯦꯡ ꯆꯠꯂꯣ. 이마기 비마 이센톰비 나시싱 자고블 락토리 이사기 마사 우다바 kumsama생 yamlakle nangbo kamdauri bage imagi bima 이마디 이사부 우다보다 라이방감더래 Sanahanbiya to kaidaragi nangbo hai nangi nungaitabdo aisu khangine he hai adubune angangsingdo laani makhoi laadine makhoi mabungning amun nungsikharani to 바보 깨달아게 마 깨달아게 무카비도 봐 쇼일아 안 해봐 세 또봐 깨달아게 해봐 세 또음따 호이 또하게 바보 짜이장도 엄tal로 션비요 hoy
나 또 버세 아스 시호이는 우라고 누가요? ꯍꯣꯏ ꯇꯣꯛꯑꯒꯦ. 나 시호이 라이 또. 세. 세. Wow. 세. 가다. 세. 아이 럭 돌아게. Kompakto yam lumbaniko. 그이기노 쇼안 보라 이지보. Kada. Aduduna iche paibirage. 세. 세 쇼안 보라 이지 그리기노. Is yam da banida. 라오 이세 라. 정어 라. Nana hoi laktribo. ꯂꯥꯛꯇ꯭ꯔꯤꯌꯦ ꯂꯥꯛꯑꯣ ꯂꯥꯛꯆꯔꯅꯤ ꯏꯃꯥ ꯑꯣꯛꯄꯤꯔꯒꯦ ꯂꯥꯛꯑꯣ ꯆꯪꯉꯁꯤ ꯂꯥꯛꯑꯣ 세. 정어. Hoi changasi. 세. 얌로만 머니. 세 아이 파이비라게. 라. 마. 실라에. 이사 라에다나 파레 나시에수 라아버니 이붕어 포도 이뭉 탐탐비로 아도 나바니 ngahak wari sanaro 이마 호이 싹로 샬루키에고 호 산으로 이마 싹로 샬루키에고 Kaino inaw na nga toidubo. As kaino ne. Nang na yung gimay su kaimta yengdaba. Laitaba sunati kaino ne nang na ihang-hang la isibo. Kara si isaraga la uyadro. Mi mangyam ikay jaye. Inaw nang tawisi. 이제 아이기 얌 레이에 겜도 왔대. 아이기 누바나 아이기수 로이나 사비. 아도 이제 아이 사나로 바이 얌 레이에나 시베도 아이기 아밤자다바. Ado isu inaw. Nangge sidi kara hemandro. Mi mamanda ikay draba nangbo. 이까이데 자코버기 밍다 사나루파 다얀잘라가 쳤거든. 아이 밤자다바. 아두나니 아이니 잠삼나 라이세. 사나루파 야라가 쳤바 하이두디 하이잉 마파마탐 차라가 야라가 쳤가니. 아이나 mayam lay 하라가수 수마이나 자코버기 밍다 야한바세 아이 그야 밤자다바. Ibema khangzare yare. Hey, cha ising thi dana loi ne. Lo. Changwa lao ne. Lo. Changasi lao ina. Hoi, 이제 장가세. Lanjembi. Akhoi maga akhoi babunga jibu karida khinabu tawbidino khangdene. As kitang zawbam tang tawbiradi phadawni. Chahi khara lairadi ningon chakaubaga se mutkidobu manjali. Ibema laibana ne araiba mina laibagi. Laitaba migina ne toksaredana. 이제 아이디 마두 kaya pamjade. Ningon oibi ekoina ipam lairare khangde lairade khangde. Akoina dakinada mantiknabado. 이제 아이디 kaya pamjade. Khange yare nangsu ibema. Ngang busakpagadi yam expert oira mazani ne. Khuhei ama. Ado ichi hoidi ina kaira khunba dolop yam chauna chabanina. Pamongada khangde ko. Thanaudi adugumbado kaya pamjade. Laira ningon singna ichi hoi matause ubada. Ningon sakoba chaningam dong mande. Noi hei charamira. Chok. Au pabung. Ai noi bu angang singi dekhina do tarosine he. Moi thenkhini ne. hoi lai 이붕어 Hoi ma. 라로 세 나시에 생기다 기나세 떡토세 호이마. 파전 떡고 아한다 한또 세. 야미암데 티그누고. 고. 제또. 야미암데 티그누고. 고세또. Ibungo khoiramo. 녹바도 보람 쌍쌍 피라무 Nungairo nungaya phana.
ꯑꯅꯥ ꯑꯌꯦꯛ ꯌꯥꯎꯗꯅ ꯏꯃꯥ ꯏꯄꯥꯒꯤ ꯁꯦꯕꯥ ꯐꯖꯅ ꯇꯧꯕ ꯉꯝꯕ ꯑꯣꯏꯖꯔꯣ ꯆꯦꯇꯣꯟ ꯅꯨꯡꯉꯥꯏꯔꯣ ꯌꯥꯏꯐꯔꯣ 이나우시디 아나액 야오라누 야래 이비에마 나빠가 아이게나네 앙암바 카라 떠보니 노이네 야미 얌데 티가누고 농마이디네 얌 짱 떠비니다 야라네데 이마 야함부 야만그래 호이 이마 야라니다 이차사 이빠나네 이짜싱이 데키나도 싸움나 또 뭔감드래 야미얌데 티베야 되고 제 아이서닥티 싸우미나 농마이디네 빠붕이 마가 와할라로 아이네 세징이 데키나 얌 싸움 떠오르니